ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯃꯃꯥꯡꯒꯤ ꯚꯤꯗꯤꯑꯣꯗ ꯆꯠꯊꯔꯛꯂꯤꯕ ꯗꯨꯋꯥꯁꯤꯡ ꯑꯁꯤꯒꯤ ꯃꯅꯨꯡꯗꯒꯤ ꯗꯨꯋꯥ 25 ꯄꯤꯖꯈ꯭ꯔꯦ꯫ ꯍꯥꯏꯔꯤꯕ ꯌꯥꯝꯅ ꯀꯥꯟꯅꯔꯕ ꯗꯨꯋꯥꯁꯤꯡ ꯑꯗꯨꯕꯨ ꯑꯗꯣꯝꯅ ꯌꯦꯡꯕꯤꯗ꯭ꯔꯤꯕ ꯑꯃꯗꯤ ꯇꯥꯕꯤꯗ꯭ꯔꯤꯕ ꯑꯣꯏꯔꯒꯗꯤ, ꯆꯦꯅꯦꯜ ꯑꯁꯤꯗ ꯆꯪꯕꯤꯗꯨꯅ ꯗꯨꯋꯥꯁꯤꯡ ꯑꯗꯨꯕꯨ ꯌꯦꯡꯕꯤꯌꯨ ꯑꯃꯗꯤ ꯍꯥꯏꯔꯤꯕ ꯗꯨꯋꯥꯁꯤꯡ ꯑꯗꯨꯕꯨ ꯁꯣꯟꯅꯕ ꯍꯣꯠꯅꯕꯤꯌꯨ꯫ ꯍꯥꯏꯔꯤꯕ ꯗꯨꯋꯥꯁꯤꯡ ꯑꯗꯨꯒꯤ ꯃꯈꯥ ꯆꯠꯊꯔꯛꯄ ꯑꯣꯏꯅ ꯚꯤꯗꯤꯑꯣ ꯑꯁꯤꯗ ꯑꯇꯣꯞꯄ ꯗꯨꯋꯥ ꯈꯔ ꯑꯃ ꯄꯤꯖꯔꯤ꯫ ꯍꯥꯏꯔꯤꯕ ꯗꯨꯋꯥꯁꯤꯡ ꯑꯁꯤꯁꯨ ꯑꯩꯈꯣꯏꯗ ꯌꯥꯝꯅ ꯀꯥꯟꯅꯕ ꯑꯃꯗꯤ ꯑꯩꯈꯣꯏꯗ ꯑꯩꯈꯣꯏꯒꯤ ꯍꯤꯐꯥꯖꯠ ꯑꯣꯏꯕꯤꯒꯗꯕ ꯗꯨꯋꯥꯁꯤꯡꯅꯤ꯫ ꯍꯥꯏꯔꯤꯕ ꯗꯨꯋꯥꯁꯤꯡ ꯑꯁꯤꯁꯨ ꯑꯩꯈꯣꯏꯅ ꯁꯣꯟꯅꯕ ꯑꯃꯗꯤ ꯃꯥꯒꯤ ꯃꯥꯒꯤ ꯃꯇꯝꯁꯤꯡꯗ ꯁꯤꯖꯤꯟꯅꯅꯕ ꯍꯣꯠꯅꯁꯤ꯫ ꯑꯜꯂꯥꯍ ꯇꯥꯂꯥꯅ ꯁꯣꯏꯗꯅ ꯑꯩꯈꯣꯏꯗ ꯃꯁꯤꯗꯒꯤ ꯀꯥꯟꯅꯕ ꯐꯪꯍꯟꯕꯤꯒꯅꯤ, ꯏꯟꯁꯥ ꯑꯜꯂꯥꯍ꯫ ꯃꯈꯥ ꯆꯠꯊꯔꯛꯄ ꯑꯣꯏꯅ 26ꯁꯨꯕꯗ ꯅꯤꯐꯥꯛ, ꯔꯤꯌꯥꯀꯥꯔꯤ ꯍꯥꯏꯕꯗꯤ ꯑꯇꯣꯞꯄꯗ ꯎꯠꯄ ꯅꯠꯇ꯭ꯔꯒꯅ ꯆꯤꯟ ꯊꯤꯕ, ꯑꯣꯏꯗꯕ ꯉꯥꯡꯕ ꯑꯃꯁꯨꯡ ꯈꯌꯥꯅꯠ ꯇꯧꯕ ꯑꯁꯤꯅꯆꯤꯡꯕꯗꯒꯤ ꯍꯤꯡꯅꯕꯒꯤ ꯗꯨꯋꯥꯅꯤ꯫ ꯍꯥꯏꯔꯤꯕ ꯗꯨꯋꯥ ꯑꯗꯨꯗꯤ, اللهم طهر قلبي من النفاق وعملي من الرياء ولساني من الكذب وعيني من الخيانة فإنك تعلم خائنة الأعين وما تخفي الصدور. اللهم طهر قلبي من النفاق وعملي من الرياء ولساني من الكذب وعيني من الخيانة فإنك تعلم خائنة الأعين وما تخفي الصدور. ꯍꯥꯏꯔꯤꯕ ꯗꯨꯋꯥ ꯑꯁꯤꯒꯤ ꯑꯔꯊꯗꯤ, ꯍꯣ ꯑꯜꯂꯥꯍ, ꯑꯩꯒꯤ ꯊꯃꯣꯏ ꯑꯁꯤꯕꯨ ꯅꯤꯐꯥꯛꯇꯒꯤ, ꯑꯩꯒꯤ ꯑꯥꯃꯥꯜꯁꯤꯡꯕꯨ ꯎꯠꯄꯗꯒꯤ, ꯑꯩꯒꯤ ꯆꯤꯟ ꯑꯁꯤꯕꯨ ꯑꯣꯏꯗꯕ ꯉꯥꯡꯕꯗꯒꯤ, ꯑꯃꯁꯨꯡ ꯑꯩꯒꯤ ꯃꯤꯠꯁꯤꯡꯕꯨ ꯈꯌꯥꯅꯠ ꯇꯧꯕꯗꯒꯤ, ꯍꯥꯏꯕꯗꯤ ꯍꯔꯥꯝ ꯑꯣꯏꯕ ꯃꯤꯠꯌꯦꯡꯗꯒꯤ ꯅꯍꯥꯛꯅ ꯁꯦꯡꯗꯣꯛꯄꯤꯌꯨ꯫ ꯑꯆꯨꯝꯕꯃꯛ, ꯅꯍꯥꯛꯇꯤ ꯃꯤꯠꯁꯤꯡꯒꯤ ꯈꯌꯥꯅꯠꯁꯤꯡꯕꯨ ꯑꯃꯁꯨꯡ ꯊꯃꯣꯏꯁꯤꯡꯒꯤ ꯑꯔꯣꯠꯄꯁꯤꯡꯕꯨ ꯈꯪꯕꯤꯕ ꯃꯄꯨꯅꯤ꯫ ꯍꯥꯏꯔꯤꯕ ꯗꯨꯋꯥ ꯑꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ, ꯃꯗꯨꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯁꯤꯒꯤ ꯗꯨꯋꯥ ꯑꯁꯤ ꯇꯧꯕꯤꯔꯝꯃꯤ ꯍꯥꯏꯅ꯫ ꯃꯊꯪꯒꯤ 27ꯁꯨꯕ ꯗꯨꯋꯥꯗ ꯑꯩꯈꯣꯏꯗ ꯀꯔꯤꯒꯨꯝꯕ ꯆꯔꯥꯡꯅꯕ ꯑꯃꯗꯤ ꯅꯨꯡꯉꯥꯏꯇꯕ ꯐꯥꯎꯕ ꯃꯇꯝꯒꯤ ꯗꯨꯋꯥꯅꯤ꯫ ꯍꯥꯏꯔꯤꯕ ꯗꯨꯋꯥ ꯑꯗꯨꯗꯤ, لا إله إلا الله العظيم الحليم، لا إله إلا الله رب العرش العظيم، لا إله إلا الله رب السماوات ورب الأرض ورب العرش الكريم. لا إله إلا الله العظيم الحليم، لا إله إلا الله رب العرش العظيم، لا إله إلا الله رب السماوات ورب الأرض ورب العرش الكريم. ꯍꯥꯏꯔꯤꯕ ꯗꯨꯋꯥ ꯑꯁꯤꯒꯤ ꯑꯔꯊꯗꯤ, ꯑꯜꯂꯥꯍꯒꯤ ꯑꯇꯣꯞꯄꯗ ꯀꯅꯥꯒꯨꯝꯕ ꯃꯄꯨ ꯑꯃꯠꯇ ꯂꯩꯇꯦ꯫ ꯃꯍꯥꯛꯇꯤ ꯌꯥꯝꯅ ꯆꯥꯎꯕ, ꯌꯥꯝꯅ ꯂꯧꯁꯤꯡ ꯂꯩꯕ ꯃꯄꯨꯅꯤ꯫ ꯑꯜꯂꯥꯍꯒꯤ ꯑꯇꯣꯞꯄꯗ ꯀꯅꯥꯒꯨꯝꯕ ꯃꯄꯨ ꯑꯃꯠꯇ ꯂꯩꯇꯦ꯫ ꯃꯍꯥꯛꯇꯤ ꯆꯥꯎꯔꯕ ꯑꯔꯁꯀꯤ ꯃꯄꯨꯅꯤ꯫ ꯑꯜꯂꯥꯍꯒꯤ ꯑꯇꯣꯞꯄꯗ ꯀꯅꯥꯒꯨꯝꯕ ꯃꯄꯨ ꯑꯃꯠꯇ ꯂꯩꯇꯦ꯫ ꯃꯍꯥꯛꯇꯤ ꯑꯥꯁꯃꯥꯟꯁꯤꯡ ꯑꯃꯁꯨꯡ ꯖꯃꯤꯟꯁꯤꯡꯒꯤ ꯃꯄꯨꯅꯤ꯫ ꯑꯃꯁꯨꯡ ꯃꯍꯥꯛꯈꯛ ꯏꯖꯠ ꯂꯩꯔꯕ ꯑꯃꯗꯤ ꯃꯇꯤꯛ ꯃꯒꯨꯟꯅ ꯊꯜꯂꯕ ꯑꯔꯁ ꯑꯗꯨꯒꯤ ꯃꯄꯨꯅꯤ꯫ ꯍꯥꯏꯔꯤꯕ ꯗꯨꯋꯥ ꯑꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯍꯥꯛꯉꯣꯟꯗ ꯑꯋꯥꯕ ꯐꯥꯎꯕ ꯃꯇꯝ ꯅꯠꯇ꯭ꯔꯒꯅ ꯅꯨꯡꯉꯥꯏꯇꯕ, ꯆꯔꯥꯡꯅꯕ ꯐꯥꯎꯕ ꯃꯇꯝꯗ ꯃꯁꯤꯒꯤ ꯗꯨꯋꯥ ꯑꯁꯤ ꯁꯣꯟꯕꯤꯔꯝꯃꯤ ꯍꯥꯏꯅ꯫ ꯃꯊꯪꯒꯤ 28ꯁꯨꯕ ꯗꯨꯋꯥꯗ ꯄꯣꯠꯁꯦꯝ ꯖꯥꯗꯨꯅꯆꯤꯡꯕꯗꯒꯤ ꯀꯟꯕꯤꯅꯕꯒꯤ ꯂꯥꯏꯌꯦꯡ ꯑꯃꯅꯤ꯫ ꯍꯥꯏꯔꯤꯕ ꯗꯨꯋꯥ ꯑꯗꯨꯗꯤ, أعوذ بوجه الله العظيم الذي ليس شيء أعظم منه، وبكلمات الله التامات التي لا يجاوزهن بر ولا فاجر، وبأسماء الله الحسنى كلها ما علمت منها وما لم أعلم، من شر ما خلق وبرأ وذرأ. أعوذ بوجه الله العظيم الذي ليس شيء أعظم منه، وبكلمات الله التامات التي لا يجاوزهن بر ولا فاجر، وبأسماء الله الحسنى كلها ما علمت منها وما لم أعلم، من شر ما خلق وبرأ وذرأ"꯫ ꯍꯥꯏꯔꯤꯕ ꯗꯨꯋꯥ ꯑꯁꯤꯒꯤ ꯑꯥꯔꯊꯗꯤ, ꯑꯩꯅ ꯑꯜꯂꯥꯍꯒꯤ ꯑꯗꯨꯒꯨꯝꯂꯕ ꯆꯥꯎꯔꯕ ꯖꯥꯠ ꯑꯗꯨꯒꯤ ꯃꯇꯦꯡ ꯂꯧꯔꯗꯨꯅ ꯅꯤꯖꯔꯤꯕꯅꯤ꯫ ꯍꯥꯏꯔꯤꯕ ꯑꯗꯨꯗꯒꯤ ꯍꯦꯟꯅ ꯆꯥꯎꯕ ꯀꯔꯤꯒꯨꯝꯕ ꯄꯣꯠꯂꯝ ꯑꯃꯠꯇ ꯂꯩꯇꯦ꯫ ꯑꯃꯁꯨꯡ ꯃꯇꯦꯡ ꯅꯤꯖꯔꯤꯕꯅꯤ ꯑꯜꯂꯥꯍꯒꯤ ꯑꯗꯨꯒꯨꯝꯂꯕ ꯃꯄꯨꯡ ꯐꯥꯔꯕ ꯋꯥꯍꯩꯁꯤꯡ ꯑꯗꯨꯒꯤ ꯃꯇꯦꯡ ꯂꯧꯔꯗꯨꯅ꯫ ꯍꯥꯏꯔꯤꯕ ꯑꯗꯨꯗꯒꯤ ꯀꯅꯥꯒꯨꯝꯕ ꯑꯐꯕ ꯑꯃꯁꯨꯡ ꯐꯠꯇꯕ ꯃꯤꯑꯣꯏ ꯑꯃꯠꯇꯅ ꯃꯥꯡ ꯊꯥꯕ ꯉꯝꯗꯦ꯫ ꯑꯃꯁꯨꯡ ꯃꯇꯦꯡ ꯅꯤꯖꯔꯤꯕꯅꯤ ꯑꯜꯂꯥꯍꯒꯤ ꯃꯃꯤꯡ ꯄꯨꯝꯅꯃꯛ ꯑꯗꯨꯒꯤ ꯃꯇꯦꯡ ꯂꯧꯔꯗꯨꯅ, ꯑꯩꯅ ꯈꯪꯕꯁꯤꯡ ꯑꯃꯁꯨꯡ ꯑꯩꯅ ꯈꯪꯗꯕꯁꯤꯡ ꯑꯗꯨꯒꯤ꯫ ꯑꯗꯨꯒꯨꯝꯂꯕ ꯃꯍꯥꯛꯅ ꯁꯦꯝꯕꯤꯕ, ꯆꯨꯝꯅ ꯁꯦꯝꯕꯤꯕ ꯑꯃꯁꯨꯡ ꯁꯟꯗꯣꯛꯄꯤꯔꯤꯕ ꯄꯣꯠꯂꯝ ꯈꯨꯗꯤꯡꯃꯛ ꯑꯗꯨꯒꯤ ꯐꯠꯇꯕꯁꯤꯡ ꯑꯗꯨꯗꯒꯤ ꯀꯟꯕꯤꯅꯕ꯫ ꯍꯥꯏꯔꯤꯕ ꯗꯨꯋꯥ ꯑꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ, ꯍꯖꯔꯠ ꯀꯑꯥꯕ ꯑꯍꯕꯥꯔ ꯔꯍꯃꯇꯨꯜꯂꯥꯍ ꯑꯂꯩꯅ ꯍꯥꯏ ꯃꯗꯨꯗꯤ, ꯑꯩꯅ ꯀꯔꯤꯒꯨꯝꯕ ꯃꯁꯤꯒꯤ ꯗꯨꯋꯥ ꯑꯁꯤ ꯁꯣꯜꯂꯝꯗꯕ ꯊꯣꯛꯂꯕ, ꯑꯗꯨ ꯑꯣꯏꯔꯕꯗꯤ ꯌꯍꯨꯗꯤꯁꯤꯡꯅ ꯑꯩꯉꯣꯟꯗ ꯄꯣꯠꯁꯦꯝ ꯖꯥꯗꯨ ꯇꯧꯔꯗꯨꯅ ꯑꯩꯕꯨ ꯒꯙꯥ ꯑꯣꯜꯍꯜꯂꯝꯒꯗꯕꯅꯤ꯫ 29ꯁꯨꯕ ꯗꯨꯋꯥꯗ ꯃꯅꯨꯡ ꯑꯃꯁꯨꯡ ꯃꯄꯥꯟꯒꯤ ꯑꯅꯥꯕ ꯄꯨꯝꯅꯃꯛ ꯑꯗꯨꯗꯒꯤ ꯀꯟꯕꯤꯅꯕꯒꯤ ꯗꯨꯋꯥꯅꯤ꯫ ꯍꯥꯏꯔꯤꯕ ꯗꯨꯋꯥ ꯑꯗꯨꯗꯤ, "اللهم إني أعوذ بك من العجز والكسل والجبن والبخل والهرم والقسوة والغفلة والعيلة والذلة والمسكنة، وأعوذ بك من الفقر والكفر والفسوق والشقاق والنفاق والسمعة والرياء، وأعوذ بك من الصمم والبكم والجنون والجذام والبرص وسيئ الأسقام. اللهم إني أعوذ بك من العجز والكسل والجبن والبخل والهرم والقسوة والغفلة والعيلة والذلة والمسكنة، وأعوذ بك من الفقر والكفر والفسوق والشقاق والنفاق والسمعة والرياء، وأعوذ بك من الصمم والبكم والجنون والجذام والبرص وسيئ الأسقام." ꯍꯥꯏꯔꯤꯕ ꯗꯨꯋꯥ ꯑꯁꯤꯒꯤ ꯑꯔꯊꯗꯤ, ꯍꯣ ꯑꯜꯂꯥꯍ, ꯀꯔꯤꯁꯨ ꯇꯧꯕ ꯉꯝꯗꯕ, ꯑꯇꯟꯕ ꯄꯣꯛꯄ, ꯑꯁꯣꯟꯕ, ꯑꯔꯤꯛꯄ, ꯀꯥ ꯍꯦꯟꯅ ꯍꯅꯨꯕꯗꯒꯤ ꯀꯟꯕꯤꯅꯕ ꯅꯍꯥꯛꯀꯤ ꯃꯇꯦꯡ ꯅꯤꯖꯔꯤꯕꯅꯤ꯫ ꯑꯩꯅ ꯊꯃꯣꯏ ꯀꯟꯕ, ꯄꯨꯛꯅꯤꯡ ꯆꯣꯏꯊꯣꯛꯄ, ꯂꯥꯏꯔ ꯑꯅꯪ, ꯆꯣꯞꯄ ꯑꯃꯁꯨꯡ ꯁꯣꯟꯕꯗꯒꯤ ꯀꯟꯕꯤꯅꯕ ꯅꯍꯥꯛꯀꯤ ꯃꯇꯦꯡ ꯅꯤꯖꯔꯤꯕꯅꯤ꯫ ꯂꯥꯏꯔ ꯑꯅꯪ, ꯀꯨꯐ꯭ꯔꯨ, ꯐꯤꯁ꯭ꯛ, ꯂꯥꯏꯕꯛ ꯊꯤꯕ, ꯅꯤꯐꯥꯛ, ꯃꯤꯡꯆꯠ ꯄꯥꯝꯕ ꯑꯃꯗꯤ ꯎꯠꯄ ꯄꯥꯝꯕ ꯄꯨꯝꯅꯃꯛ ꯑꯁꯤꯗꯒꯤ ꯀꯟꯕꯤꯅꯕ ꯅꯍꯥꯛꯀꯤ ꯃꯇꯦꯡ ꯅꯤꯖꯔꯤꯕꯅꯤ꯫ ꯅꯥ ꯄꯪꯕ, ꯂꯣꯟ ꯊꯣꯛꯇꯕ, ꯉꯥꯎꯕ, ꯀꯣꯔꯍꯤ ꯊꯨꯡꯕ, ꯑꯉꯧꯕ ꯄꯛꯄꯒꯤ ꯂꯥꯏꯅꯥ ꯊꯨꯡꯕ ꯑꯃꯗꯤ ꯐꯠꯇꯕ ꯑꯅꯥꯕ ꯄꯨꯝꯅꯃꯛ ꯑꯗꯨꯗꯒꯤ ꯀꯟꯕꯤꯅꯕ ꯅꯍꯥꯛꯀꯤ ꯃꯇꯦꯡ ꯅꯤꯖꯔꯤꯕꯅꯤ꯫ ꯃꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯁꯤꯒꯤ ꯗꯨꯋꯥ ꯑꯁꯤ ꯅꯤꯕꯤꯔꯝꯃꯤ ꯍꯥꯏꯅ꯫ ꯃꯊꯪꯒꯤ 30ꯁꯨꯕ ꯗꯨꯋꯥꯗ, ꯃꯈꯜ ꯈꯨꯗꯤꯡꯃꯛꯀꯤ ꯅꯨꯡꯉꯥꯏꯕ ꯑꯗꯨ ꯐꯪꯍꯟꯕꯤꯅꯕ ꯅꯕꯋꯤ ꯑꯣꯏꯕ ꯃꯇꯦꯡ ꯑꯃꯅꯤ꯫ ꯍꯥꯏꯔꯤꯕ ꯗꯨꯋꯥ ꯑꯁꯤ ꯑꯌꯨꯛ ꯑꯃꯁꯨꯡ ꯅꯨꯃꯤꯗꯥꯡꯗ ꯁꯣꯟꯒꯗꯕꯅꯤ꯫ ꯗꯨꯋꯥ ꯑꯗꯨꯗꯤ, اللهم إني أسألك العفو والعافية في الدنيا والآخرة. اللهم إني أسألك العفو والعافية في ديني ودنياي وأهلي ومالي. اللهم استر عوراتي وآمن روعاتي. اللهم احفظني من بين يدي ومن خلفي وعن يميني وعن شمالي ومن فوقي، وأعوذ بعظمتك أن أغتال من تحتي. اللهم إني أسألك العفو والعافية في الدنيا والآخرة. اللهم إني أسألك العفو والعافية في ديني ودنياي وأهلي ومالي. اللهم استر عوراتي وآمن روعاتي. اللهم احفظني من بين يدي ومن خلفي وعن يميني وعن شمالي ومن فوقي، وأعوذ بعظمتك أن أغتال من تحتي"꯫ ꯍꯥꯏꯔꯤꯕ ꯗꯨꯋꯥ ꯑꯁꯤꯒꯤ ꯑꯔꯊꯗꯤ, ꯍꯣ ꯑꯜꯂꯥꯍ, ꯑꯩꯅ ꯅꯍꯥꯛꯉꯣꯟꯗ ꯅꯨꯡꯉꯥꯏꯕ ꯄꯤꯅꯕꯤꯅꯕ ꯅꯤꯖꯔꯤꯕꯅꯤ, ꯗꯨꯅꯤꯌꯥ ꯑꯃꯁꯨꯡ ꯑꯥꯈꯤꯔꯠꯇ꯫ ꯍꯣ ꯑꯜꯂꯥꯍ, ꯑꯩꯅ ꯅꯍꯥꯛꯉꯣꯟꯗꯒꯤ ꯀꯣꯛꯄꯤꯅꯕ ꯑꯃꯗꯤ ꯏꯪ ꯆꯤꯛꯄ ꯑꯗꯨ ꯅꯤꯖꯔꯤꯕꯅꯤ, ꯑꯩꯒꯤ ꯗꯤꯟ ꯑꯃꯁꯨꯡ ꯑꯩꯒꯤ ꯗꯨꯅꯤꯌꯥꯒꯤ ꯃꯇꯥꯡꯗ ꯑꯃꯗꯤ ꯑꯩꯒꯤ ꯌꯨꯝꯒꯤ ꯃꯤꯑꯣꯏꯁꯤꯡ ꯑꯃꯗꯤ ꯑꯩꯒꯤ ꯃꯥꯜꯁꯤꯡꯒꯤ ꯃꯇꯥꯡꯗ꯫ ꯍꯣ ꯑꯜꯂꯥꯍ, ꯑꯩꯒꯤ ꯏꯔꯥꯟꯁꯤꯡꯕꯨ ꯅꯍꯥꯛꯅ ꯀꯨꯞꯁꯤꯟꯕꯤꯌꯨ ꯑꯃꯁꯨꯡ ꯑꯀꯤꯕ ꯄꯣꯠꯂꯝꯁꯤꯡ ꯑꯗꯨꯗꯒꯤ ꯑꯩꯕꯨ ꯑꯃꯥꯟ ꯄꯤꯅꯕꯤꯌꯨ꯫ ꯍꯣ ꯑꯜꯂꯥꯍ, ꯑꯩꯕꯨ ꯁꯦꯟꯅꯕꯤꯌꯨ, ꯑꯩꯒꯤ ꯃꯥꯡꯗꯒꯤ ꯑꯃꯁꯨꯡ ꯑꯩꯒꯤ ꯇꯨꯡꯗꯒꯤ ꯑꯃꯁꯨꯡ ꯑꯩꯒꯤ ꯌꯦꯠꯇꯒꯤ ꯑꯃꯁꯨꯡ ꯑꯩꯒꯤ ꯑꯣꯏꯗꯒꯤ ꯑꯃꯁꯨꯡ ꯑꯩꯒꯤ ꯏꯊꯛꯇꯒꯤ꯫ ꯑꯃꯁꯨꯡ ꯑꯩꯅ ꯅꯍꯥꯛꯀꯤ ꯆꯥꯎꯕ ꯉꯟꯕ ꯑꯗꯨꯒꯤ ꯃꯇꯦꯡ ꯂꯧꯔꯗꯨꯅ ꯅꯤꯖꯔꯤꯕꯅꯤ, ꯑꯩꯕꯨ ꯑꯩꯒꯤ ꯏꯈꯥꯗꯒꯤ ꯍꯂꯥꯛ ꯇꯧꯈꯤꯕꯗꯒꯤ ꯀꯟꯕꯤꯅꯕ꯫ ꯃꯁꯤꯒꯤ ꯗꯨꯋꯥ ꯑꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯇꯝ ꯆꯨꯞꯄꯗ ꯑꯌꯨꯛ ꯑꯃꯁꯨꯡ ꯅꯨꯃꯤꯗꯥꯡꯒꯤ ꯃꯇꯝꯗ ꯃꯁꯤꯒꯤ ꯗꯨꯋꯥ ꯑꯁꯤ ꯁꯣꯟꯕꯤꯔꯝꯃꯤ ꯍꯥꯏꯅ꯫ ꯑꯁꯨꯝꯅ ꯑꯩꯈꯣꯏꯁꯨ ꯍꯥꯏꯔꯤꯕ ꯗꯨꯋꯥꯁꯤꯡ ꯑꯁꯤ ꯆꯥꯡ ꯅꯥꯏꯅ ꯃꯇꯝ ꯃꯇꯝꯗ ꯁꯣꯟꯕ ꯉꯝꯅꯕ ꯍꯣꯠꯅꯁꯤ꯫ ꯚꯤꯗꯤꯑꯣ ꯑꯁꯤ ꯑꯇꯣꯞꯄꯗꯁꯨ ꯁꯤꯌꯔ ꯇꯧꯕꯤꯌꯨ ꯑꯃꯗꯤ ꯑꯇꯣꯞꯄꯁꯤꯡꯗꯁꯨ ꯇꯥꯍꯟꯕꯤꯗꯨꯅ ꯃꯈꯣꯏꯗꯁꯨ ꯀꯥꯟꯅꯕ ꯂꯧꯍꯟꯕꯤꯌꯨ꯫ ꯑꯁꯨꯝꯅ ꯑꯩꯈꯣꯏ ꯄꯨꯝꯅꯃꯛ ꯁꯋꯥꯕ ꯇꯥꯟꯅꯕ ꯍꯣꯠꯅꯁꯤ꯫ ꯑꯩꯈꯣꯏꯒꯤ ꯑꯥꯈꯤꯔꯠꯀꯤ ꯄꯨꯀꯩꯗ ꯁꯋꯥꯕꯁꯤꯡ ꯇꯨꯡꯁꯤꯜꯍꯧꯅꯕ ꯍꯣꯠꯅꯁꯤ꯫ ꯍꯌꯦꯡ ꯁꯤꯔꯕ ꯃꯇꯨꯡꯗ ꯑꯩꯈꯣꯏ ꯄꯨꯝꯅꯃꯛꯅ ꯑꯩꯈꯣꯏꯒꯤ ꯑꯃꯜꯁꯤꯡꯒꯤ ꯄꯨꯀꯩ ꯑꯗꯨ ꯎꯕ ꯃꯇꯝꯗ ꯑꯩꯈꯣꯏꯅ ꯍꯔꯥꯎꯅꯕꯒꯤꯗꯃꯛ ꯑꯜꯂꯥꯍ ꯇꯥꯂꯥꯅ ꯑꯩꯈꯣꯏ ꯄꯨꯝꯅꯃꯛꯄꯨ ꯍꯥꯏꯔꯤꯕꯁꯤꯡ ꯑꯁꯤ ꯇꯠꯇꯅ ꯁꯤꯖꯤꯟꯅꯕ ꯉꯝꯕꯒꯤ ꯄꯥꯡꯒꯜ ꯄꯤꯅꯕꯤꯕ ꯑꯣꯏꯁꯅꯨ ꯑꯃꯁꯨꯡ ꯑꯩꯈꯣꯏ ꯄꯨꯝꯅꯃꯛꯄꯨ ꯗꯨꯅꯤꯌꯥ ꯑꯃꯁꯨꯡ ꯑꯥꯈꯤꯔꯠꯇ ꯃꯥꯏ ꯄꯥꯛꯄ ꯍꯥꯏꯕꯗꯨ ꯑꯣꯏꯍꯟꯕꯤꯁꯅꯨ꯫ ꯑꯥꯃꯤꯟ꯫ ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯃꯊꯪꯒꯤ ꯚꯤꯗꯤꯑꯣꯗ ꯑꯅꯧꯕ ꯀꯥꯟꯅꯔꯕ ꯗꯨꯋꯥꯁꯤꯡꯒ ꯑꯃꯨꯛ ꯊꯦꯡꯅꯔꯁꯤ꯫ ꯑꯁꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍꯨ꯫